ꯃꯔꯤ ꯑꯝꯇ ꯃꯑꯣꯡ ꯇꯥꯗꯧꯅꯦꯕ ꯑꯗꯨꯒ ꯀꯩꯅꯣꯗ ꯑꯍꯨꯝ ꯃꯥꯡꯒꯣꯟꯒꯤ ꯀꯩꯅꯣ ꯊꯣꯡꯁꯤꯡꯁꯦ ꯃꯔꯤꯐꯥꯎ ꯑꯣꯏꯅ ꯇꯧꯔꯝꯃꯦ ꯐꯖꯔꯝꯃꯤ ꯗꯕꯜ ꯊꯤꯔꯒꯕꯨꯗꯤ ꯆꯪꯗ ꯅꯈꯣꯏꯁꯨ ꯗꯕꯜ ꯊꯤꯔꯝꯅꯤ ꯁꯤꯗꯅ ꯆꯪꯗꯤ ꯁꯨꯃꯥꯏꯅ ꯊꯤꯔꯗꯤ ꯑꯅꯤ ꯊꯤꯒꯗꯕꯅꯤ ꯑꯩꯈꯣꯏꯗ ꯀꯥꯆꯤ ꯌꯥꯟꯕꯁꯦ ꯇꯔꯦꯠꯈꯛ ꯅꯠꯇ꯭ꯔꯒ ꯃꯥꯄꯜꯈꯛ ꯃꯆꯨ ꯃꯇꯥꯡꯗꯪꯗꯤ ꯅꯥꯝ ꯊꯤ ꯋꯥꯗ ꯃꯇꯥꯡ ꯊꯤꯗ꯭ꯔꯣ ꯋꯥꯏꯖꯔꯣ ꯆꯍꯤ 10,000 ꯍꯥꯏꯔꯦ Horian kanu line mark ta putsen stop the clock.